ꯑꯩꯈꯣꯏꯒꯤ ꯄꯦꯄꯔꯁꯤꯐꯥꯎꯗ ꯃꯨꯟꯅꯕ ꯇꯧꯈꯤꯕꯒꯤ ꯑꯗꯨꯒꯨꯝꯕ ꯊ꯭ꯔꯦꯇꯟ ꯑꯃ ꯂꯩ꯫ ꯑꯗꯣ ꯑꯩꯒꯤ ꯏꯆꯜ ꯏꯆꯦꯗ ꯈꯨꯠ ꯊꯥꯒꯦ ꯍꯥꯏꯕꯒꯤ ꯊ꯭ꯔꯦꯇꯟ ꯑꯃ ꯂꯩꯌꯦꯕ꯫ ꯑꯗꯨꯗꯩ ꯑꯩꯈꯣꯏꯅ ꯆꯤꯡꯅꯕꯒꯤ ꯆꯥꯡꯁꯤ ꯁꯨꯝ ꯋꯥꯡꯈꯠꯂꯛꯄ ꯍꯥꯏꯇꯥꯔꯦ꯫ ꯑꯩ ꯇꯁꯦꯡꯅ ꯃꯥꯒꯤ ꯃꯅꯥꯎꯄꯥꯅꯤ, ꯑꯩꯒꯤ ꯏꯌꯥꯝꯕꯅꯤ꯫ ꯑꯗꯣ ꯉꯁꯤꯁꯦ ꯁꯨꯃꯥꯏꯅ ꯇꯧꯕꯅꯤ, ꯑꯩꯒꯤ ꯏꯌꯥꯝꯕꯁꯦ ꯇꯁꯦꯡꯅ ꯃꯥꯁꯦ ꯃꯥꯒꯤ ꯂꯦꯡꯖꯨꯝꯁꯤꯒ ꯀꯩꯅꯣꯁꯤꯒ ꯃꯁꯥꯒꯤ ꯃꯉꯛꯁꯤꯒ ꯅꯥꯏ ꯍꯥꯏꯔꯒ ꯑꯩꯈꯣꯏ ꯔꯤꯝꯁꯁꯤꯗ ꯆꯠꯈꯤꯕꯅꯤ꯫ ꯑꯗꯨ ꯆꯠꯈ꯭ꯔꯀꯥꯟꯗ ꯃꯥꯁꯦ ꯑꯍꯥꯟꯕ ꯆꯠꯈꯤꯕꯗ ꯇꯁꯦꯡꯅ ꯗꯣꯛꯇꯔꯅ ꯀꯩꯁꯨ ꯇꯧꯔꯣꯏ ꯍꯥꯏꯔꯒ ꯃꯥꯁꯦ ꯅꯪꯒꯤ ꯇꯦꯁꯁꯦ ꯅꯤꯡꯊꯧꯀꯥ ꯅꯨꯃꯤꯠꯇ ꯂꯧꯔꯣ, ꯇꯦꯁꯀꯤ ꯃꯇꯨꯡ ꯏꯟꯅ ꯂꯥꯏꯌꯦꯡꯉꯁꯤ ꯍꯥꯏꯔꯒ ꯃꯍꯥꯛꯁꯦ ꯌꯨꯝꯗ ꯍꯜꯂꯛꯑꯦ꯫ ꯌꯨꯝꯗ ꯍꯜꯂꯛꯑꯀꯥꯟꯁꯤꯗ ꯈꯨꯗꯛꯁꯤꯗ ꯑꯃꯨꯛ ꯐꯣꯟ ꯇꯧꯔꯛꯑꯀꯥꯟꯗ ꯅꯣꯏꯒꯤ ꯇꯦꯁꯇꯣ ꯂꯥꯛꯑꯦ, ꯑꯗꯨꯗꯨꯅ ꯑꯅꯥꯕꯁꯦ ꯍꯧꯖꯤꯛ ꯇꯁꯦꯡꯅ ꯇ꯭ꯔꯤꯠꯃꯦꯟ ꯇꯧꯗ ꯌꯥꯔꯣꯏ ꯍꯥꯏꯕꯒꯤ ꯑꯅꯤꯔꯛꯁꯨꯕ ꯔꯥꯎꯟꯗ ꯆꯠꯈꯤꯕꯅꯦꯕ꯫ ꯉꯁꯤꯁꯦ? ꯉꯁꯤꯁꯦ ꯑꯅꯤꯔꯛꯁꯨꯕ ꯔꯥꯎꯟ ꯑꯣꯏꯅ ꯆꯠꯈꯤꯕꯅꯤ꯫ ꯑꯗꯣ ꯑꯅꯤꯔꯛꯁꯨꯕ ꯆꯠꯈ꯭ꯔ ꯃꯇꯝꯁꯤꯗ ꯑꯩꯈꯣꯏ ꯏꯈꯪ ꯈꯪꯍꯧꯗꯅ ꯄꯨꯡ ꯇꯁꯦꯡꯅ 5:30, 6 ꯑꯗꯥꯏꯗ ꯁꯨꯃꯥꯏꯅ ꯇꯧꯗꯅ ꯌꯨꯝꯗꯒꯤ ꯃꯥꯒꯤ ꯃꯆꯥꯅꯨꯄꯥꯅ ꯁꯨꯃꯥꯏꯅ ꯇꯧꯗꯅ ꯕꯕꯥꯗꯣ ꯌꯥꯗ꯭ꯔꯦꯅ ꯑꯗꯨꯒꯤ ꯀꯩꯅꯣ ꯑꯃ ꯂꯥꯛꯑꯦ, ꯄꯥꯎ ꯑꯃ ꯂꯥꯛꯑꯦ꯫ ꯑꯗꯣ ꯑꯩꯈꯣꯏꯅ ꯈꯨꯗꯛꯇ ꯆꯠꯂꯀꯥꯟꯗ ꯑꯩꯈꯣꯏꯅ ꯃꯣꯏ ꯃꯌꯥꯝ ꯂꯩꯔꯤꯕ ꯃꯌꯥꯝꯁꯤ ꯎꯅꯅꯕ ꯌꯥꯝ ꯀꯟꯅ ꯍꯣꯠꯅꯖꯩ꯫ ꯁꯦꯅꯤꯌꯔ ꯉꯁꯤꯒꯤ ꯄꯨꯔꯤꯕ ꯀꯟꯁꯜꯇꯦꯟꯁꯦ ꯑꯩꯈꯣꯏ ꯎꯅꯖꯒꯦ, ꯑꯩꯈꯣꯏ ꯋꯥꯔꯤ ꯁꯥꯟꯅꯖꯒꯦ, ꯑꯩꯒꯤ ꯏꯌꯥꯝꯕꯒꯤ ꯗꯦꯠ ꯑꯣꯐ ꯃꯥꯒꯤ ꯀꯣꯖꯦꯁ ꯀꯔꯤ ꯑꯣꯏꯕꯅꯣ ꯍꯥꯏꯗꯅ ꯑꯩꯈꯣꯏꯁꯨ ꯌꯥꯝ ꯀꯟꯅ ꯍꯣꯠꯅꯩ꯫ ꯑꯗꯨ ꯃꯣꯏꯅ ꯄꯨꯡ 6ꯇꯒꯤ ꯑꯩꯈꯣꯏꯅ ꯌꯥꯅꯤ, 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 ꯌꯥꯅꯤ ꯍꯥꯏꯔꯒ ꯐꯥꯔꯒ ꯑꯩꯈꯣꯏ ꯑꯗꯨꯝ ꯊꯝꯃꯦ꯫ ꯑꯗꯨ ꯌꯥꯔꯤꯈꯩ ꯑꯩꯅꯁꯨ ꯁꯦꯀ꯭ꯌꯨꯔꯤꯇꯤꯁꯤꯡꯗ ꯍꯥꯏ, ꯑꯩꯈꯣꯏꯗꯤ ꯇꯁꯦꯡꯅ ꯏꯔꯥꯡ ꯅꯨꯡꯂꯥꯡ ꯇꯧꯖꯔꯣꯏ, ꯑꯗꯨꯕꯨ ꯇꯁꯦꯡꯅ ꯑꯩꯒꯤ ꯏꯌꯥꯝꯕꯁꯤꯒꯤ ꯗꯦꯠ ꯑꯣꯐ ꯀꯣꯖꯦꯁꯁꯦ ꯃꯁꯤꯗꯤ ꯈꯪꯍꯟꯕꯤꯌꯨ, ꯑꯩ ꯈꯪꯖꯅꯤꯡꯉꯤ ꯍꯥꯏꯗꯅ ꯑꯩꯈꯣꯏꯅ ꯀꯣꯏꯇꯧ ꯇꯧꯕ ꯇꯥꯏꯃꯤꯡꯁꯤꯗ ꯃꯣꯏꯅ ꯌꯥꯅꯤ, ꯌꯥꯅꯤ, ꯌꯥꯅꯤ ꯍꯥꯏꯅ ꯄꯨꯡ 6ꯇꯒꯤ ꯑꯩꯈꯣꯏꯁꯦ ꯐꯥꯖꯤꯜꯂ ꯊꯝꯕꯗꯨꯅ ꯄꯨꯡ 8 ꯑꯗꯨꯋꯥꯏꯗ ꯑꯩꯈꯣꯏ ꯇꯁꯦꯡꯅ ꯑꯩꯈꯣꯏꯒꯤ ꯄꯨꯂꯤꯁ ꯕꯦꯔꯦꯛꯁꯤꯗ ꯑꯩꯈꯣꯏꯁꯦ ꯎꯅꯔꯦ꯫ ꯑꯗꯨꯗ ꯐꯅꯌꯥꯝ ꯀꯨꯏꯅ ꯐꯝꯃ ꯂꯩ꯫ ꯐꯝꯃ ꯂꯩꯗꯨꯗ ꯃꯣꯏꯅ ꯃꯌꯥꯝ ꯑꯃ ꯍꯥꯏꯔꯦ꯫ ꯑꯗꯣ ꯍꯥꯏꯕꯗꯣ ꯃꯣꯏꯗꯤ ꯐꯖꯅ ꯌꯦꯡꯉꯦ ꯍꯥꯏꯕ ꯄꯣꯠꯁꯛꯁꯦ ꯑꯗꯨꯝ ꯍꯥꯏ꯫ ꯑꯗꯣ ꯐꯖꯅ ꯌꯦꯡꯕ ꯄꯣꯠꯁꯛꯁꯤ ꯑꯩꯈꯣꯏꯅ ꯃꯥꯒꯤ ꯗꯦꯠ ꯑꯣꯐ ꯀꯣꯖꯦꯁꯁꯤꯗꯤ ꯍꯥꯏꯕꯤꯌꯨꯅ ꯍꯥꯏ ꯃꯇꯝꯗ ꯃꯥꯒꯤ ꯀ꯭ꯔꯣꯅꯤꯀꯦꯜ ꯗꯤꯖꯤꯁ, ꯑꯗꯨꯗꯒꯤꯗꯤ ꯃꯥꯒꯤ ꯇꯁꯦꯡꯅ ꯑꯩꯈꯣꯏꯒꯤ ꯂꯩꯔꯤꯕ ꯂꯥꯏꯅꯥꯁꯤꯅ, ꯃꯁꯤꯅ ꯃꯔꯝ ꯑꯣꯏꯅ ꯁꯨꯒꯔ ꯂꯣ ꯑꯣꯏꯕꯁꯤꯅ ꯃꯔꯝ ꯑꯣꯏꯁꯤꯅꯦꯕ꯫ ꯑꯗꯣ ꯑꯩꯅ ꯍꯪꯖꯅꯤꯡꯕꯗꯤ, ꯁꯨꯒꯔ ꯂꯣ ꯑꯣꯏꯔꯕ, ꯀ꯭ꯔꯣꯅꯤꯀꯦꯜ ꯗꯤꯖꯤꯁ ꯂꯩꯔꯕ ꯃꯤ ꯑꯁꯤ ꯈꯨꯗꯛꯇ ꯑꯗꯨꯝ ꯁꯤꯕ꯭ꯔꯕ? ꯁꯤꯒꯤꯁꯤꯃ ꯍꯪꯖꯅꯤꯡꯕ꯫ ꯑꯗꯨꯒ ꯑꯩꯈꯣꯏꯅ ꯃꯅꯨꯡꯁꯤꯗ ꯎꯅꯔꯀꯥꯟꯗ ꯋꯥꯔꯤ ꯁꯥꯔꯦ꯫ ꯋꯥꯔꯤ ꯁꯥꯔꯀꯥꯟꯁꯤꯗ ꯇꯁꯦꯡꯅ ꯑꯩꯈꯣꯏꯁꯦ ꯋꯥꯔꯤ ꯁꯥꯔꯦ꯫ ꯁꯥꯔꯀꯥꯟꯗ ꯁꯤꯒꯤ ꯃꯔꯛꯁꯤꯗꯁꯨ ꯏꯟꯁꯤꯗꯦꯟꯁ ꯑꯃ ꯊꯣꯛꯏ꯫ ꯌꯥꯝꯅ ꯄꯨꯛꯅꯤꯡ ꯅꯨꯡꯁꯤꯕ ꯏꯟꯁꯤꯗꯦꯟ ꯍꯥꯏꯇꯥꯔꯦ꯫ ꯂꯝꯐꯦꯜꯗꯒꯤ ꯑꯩꯈꯣꯏꯒꯤ ꯄꯨꯂꯤꯁ ꯍꯥꯏꯇꯥꯔꯦ, ꯑꯣꯐꯤꯁꯥꯔ ꯍꯥꯏꯇꯥꯔꯦ, ꯑꯩꯅ ꯈꯪꯖꯕꯗꯤ ꯃꯥꯁꯦ ꯁ꯭ꯇꯥꯔ ꯑꯃꯗꯤ ꯅꯞꯄꯦ, ASIꯒꯨꯝꯕ ꯑꯣꯏꯔꯝꯒꯗ꯭ꯔꯗꯤ ꯈꯪꯗ꯭ꯔꯦ꯫ ꯑꯗꯨꯗꯨꯒ ꯋꯥꯔꯤ ꯁꯥꯟꯅꯕ ꯃꯇꯝꯁꯤꯗ ꯃꯥꯅ ꯑꯩꯈꯣꯏꯒꯤ ꯄꯦꯄꯔꯁꯤꯐꯥꯎꯗ ꯃꯨꯟꯅꯕ ꯇꯧꯈꯤꯕꯒꯤ ꯑꯗꯨꯒꯨꯝꯕ ꯊ꯭ꯔꯦꯇꯟ ꯑꯃ ꯂꯩ꯫ ꯑꯗꯣ ꯑꯩꯒꯤ ꯏꯆꯜ ꯏꯆꯦꯗ ꯈꯨꯠ ꯊꯥꯒꯦ ꯍꯥꯏꯕꯒꯤ ꯊ꯭ꯔꯦꯇꯟ ꯑꯃ ꯂꯩꯌꯦꯕ꯫ ꯑꯗꯨꯗꯩ ꯑꯩꯈꯣꯏꯅ ꯆꯤꯡꯅꯕꯒꯤ ꯆꯥꯡꯁꯤ ꯁꯨꯝ ꯋꯥꯡꯈꯠꯂꯛꯄ ꯍꯥꯏꯇꯥꯔꯦ꯫ ꯀꯩꯅꯣ ꯇꯧꯔꯤ ꯊꯕꯛꯁꯦ? ꯃꯣꯏꯒꯤ ꯑꯣꯏꯕ ꯇꯥꯝꯗ, ꯃꯦꯗꯤꯀꯦꯜꯒꯤ ꯇꯥꯝꯗ ꯁꯤꯅꯤ ꯁꯤꯅꯤ ꯃꯌꯥꯝ ꯑꯃ ꯍꯥꯏꯔꯦ꯫ ꯑꯗꯣ ꯑꯩꯈꯣꯏꯅꯗꯤ ꯈꯪꯕꯗꯤ ꯅꯠꯇꯦ꯫ ꯇꯁꯦꯡꯅ ꯍꯥꯏꯕ ꯃꯇꯝꯗ ꯀꯔꯤꯅꯣ ꯃꯣꯏꯅ ꯍꯥꯏꯔꯤꯁꯦ ꯈꯪꯗꯦ ꯇꯁꯦꯡꯅ꯫ ꯑꯗꯨꯗꯒꯤꯗꯤ ꯄꯨꯂꯤꯁꯁꯤꯁꯨ, ꯂꯥꯛꯏꯕ ꯄꯨꯂꯤꯁꯁꯤꯁꯨ ꯇꯁꯦꯡꯅ ꯑꯩꯒꯤ ꯏꯆꯟꯅꯨꯄꯤꯒ ꯃꯨꯛꯅꯕ ꯇꯥꯏꯃꯤꯡꯁꯤꯗ ꯃꯥꯁꯦ ꯃꯥꯛꯁ ꯎꯞꯄ ꯂꯥꯛꯑꯦ꯫ "ꯅꯪꯁꯨ ꯅꯝ ꯅꯝꯃꯦ" ꯍꯥꯏꯕꯗꯤ ꯃꯥꯁꯦ ꯍꯧꯖꯤꯛꯐꯥꯎ ꯃꯁꯛ ꯊꯤꯕ ꯐꯪꯗꯦ, ꯀꯥꯏ ꯂꯩꯕꯒꯦ ꯈꯪꯗꯦ ꯑꯩꯈꯣꯏ꯫ ꯍꯧꯖꯤꯛ ꯐꯥꯎꯗ ꯃꯥ ꯃꯁꯥꯁꯦ ꯁ꯭ꯇꯤꯜ ꯁꯤꯗ ꯁꯨꯡꯂꯩ ꯂꯩꯇꯦ꯫ ꯑꯩꯈꯣꯏ ꯉꯁꯥꯏ ꯀꯣꯏꯊꯤ ꯊꯤ꯫